ꯊꯧꯗꯣꯛ ꯑꯁꯤ ꯊꯣꯛꯈ꯭ꯔꯕ ꯃꯇꯨꯡꯗ ꯚꯥꯔꯠꯀꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯚꯥꯔꯠꯀꯤ ꯍꯣꯝ ꯃꯤꯅꯤꯁꯇꯔ ꯑꯃꯤꯠ ꯁꯥꯍ ꯀꯔꯤꯒꯤꯗꯃꯛꯇ ꯉꯁꯤ ꯐꯥꯎꯕ ꯀꯣꯟꯗꯦꯝ ꯇꯧꯕꯒꯤ ꯊꯃꯣꯏꯒꯤ ꯅꯨꯡꯉꯥꯏꯇꯕ ꯋꯥꯍꯩ ꯑꯃꯐꯥꯎ ꯐꯣꯡꯗꯣꯛꯇ꯭ꯔꯤꯕꯁꯤ ꯀꯔꯤꯒꯤꯅꯣ ꯍꯥꯏꯕꯁꯤ ꯏꯟꯗꯤꯌꯥ ꯕ꯭ꯂꯣꯛꯅ ꯍꯪꯉꯤ꯫ ꯃꯅꯤꯄꯨꯔꯒꯤ ꯊꯧꯗꯣꯛ ꯈꯨꯗꯤꯡꯃꯛꯁꯦ ꯃꯁꯤ ꯍꯥꯟꯅꯗꯒꯤ ꯆꯍꯤ 2 ꯋꯥ ꯉꯥꯡꯗꯕ ꯚꯥꯔꯠꯀꯤ ꯄ꯭ꯔꯥꯏꯝ ꯃꯤꯅꯤꯁꯇꯔ ꯑꯃ ꯑꯣꯏꯅ ꯃꯤ ꯆꯥ ꯀꯌꯥ ꯁꯤꯕ, ꯃꯤ 60,000 ꯍꯦꯟꯅ ꯗꯤꯁꯄ꯭ꯂꯦꯁ ꯇꯧꯕ ꯃꯇꯝꯗ ꯚꯥꯔꯠꯀꯤ ꯄ꯭ꯔꯙꯥꯟ ꯃꯟꯇ꯭ꯔꯤꯅ ꯋꯥ ꯑꯃꯐꯥꯎ ꯉꯥꯡꯈꯤꯗꯕꯗꯣ, ꯃꯗꯨ ꯑꯗꯨꯝ ꯍꯧꯖꯤꯛ ꯐꯥꯎꯕ ꯆꯠꯊꯔꯤ꯫ ꯑꯃꯁꯨꯡ ꯏꯂꯦꯛꯁꯟ, ꯑꯇꯣꯞ ꯑꯇꯣꯞꯄ ꯁ꯭ꯇꯦꯠꯇ ꯂꯩꯕ ꯏꯂꯦꯛꯁꯟꯅ ꯍꯦꯟꯅ ꯃꯔꯨ ꯑꯣꯏ ꯍꯥꯏꯕꯒꯤ ꯋꯥꯐꯝ ꯃꯌꯥꯝꯁꯤꯡꯗ ꯗꯥꯏꯔꯦꯛ ꯅꯣꯡꯃꯩꯅ ꯑꯣꯟꯁꯤꯜꯂꯒ ꯀꯥꯞꯄ, ꯃꯁꯤ ꯇꯧꯍꯩꯗꯕ ꯊꯕꯛ ꯑꯃꯅꯤ꯫ ꯃꯗꯨꯒꯤ ꯑꯦꯛꯁꯟꯗꯨ ꯍꯦꯟꯃꯜꯂꯤ꯫ ꯃꯔꯝ ꯑꯗꯨꯅ CRPFꯅ ꯇꯧꯈꯤꯕ ꯑꯦꯛꯁꯟ ꯑꯗꯨꯒꯤ ꯃꯊꯛꯇ ꯏꯟꯀ꯭ꯋꯥꯔꯤ, ꯖꯨꯗꯤꯁꯤꯌꯦꯜ ꯏꯟꯀ꯭ꯋꯥꯔꯤ ꯑꯃ ꯑꯊꯨꯕ ꯃꯇꯝꯗ ꯁꯔꯀꯥꯔꯅ ꯏꯅꯤꯁꯤꯌꯦꯠ ꯇꯧꯒꯗꯕꯅꯤ ꯍꯥꯏꯕꯁꯤ ꯏꯟꯗꯤꯌꯥ ꯕ꯭ꯂꯣꯛꯀꯤ ꯗꯤꯃꯥꯟꯅꯤ꯫ ꯂꯣꯏꯅꯅ ꯃꯇꯝ ꯄꯨꯝꯅꯃꯛꯇ ꯃꯦꯒꯤ ꯇꯥꯡ 3, 2023ꯗꯒꯤ ꯊꯣꯛꯏꯕ ꯊꯧꯗꯣꯛ ꯋꯥꯊꯣꯛꯁꯤꯡꯁꯦ, ꯃꯁꯤ ꯏꯟꯇꯤꯂꯤꯖꯦꯟꯁꯁꯦ, ꯃꯁꯤ ꯐꯦꯜ ꯑꯣꯏꯕꯒꯤ ꯈꯨꯗꯝ ꯑꯃ ꯑꯗꯨꯝ ꯎꯏ꯫ ꯁꯦꯟꯇ꯭ꯔꯦꯜ ꯐꯣꯔꯁꯀꯤ ꯂꯩꯔꯤꯕ ꯑꯁꯤ ꯇ꯭ꯔꯣꯡꯂꯥꯎꯕꯤꯗ ꯊꯣꯛꯏꯁꯤꯁꯨ, ꯃꯗꯨꯒꯤ ꯅꯥꯛ ꯌꯦꯠꯇ ꯁꯦꯟꯇ꯭ꯔꯦꯜ ꯐꯣꯔꯁꯀꯤ ꯖꯝꯃꯨ ꯑꯦꯟ ꯀꯥꯁꯃꯤꯔ ꯑꯩꯈꯣꯏꯒꯤ ꯁꯤꯒꯤ ꯏꯟꯐꯦꯟꯇ꯭ꯔꯤ ꯂꯩꯔꯤꯕ, ꯑꯗꯒꯤ CRPF ꯂꯩꯔꯤ, ꯑꯗꯒꯤ ꯁ꯭ꯇꯦꯠꯀꯤ ꯄꯨꯂꯤꯁꯁꯤ ꯃꯤꯅꯤꯠ 5ꯗ ꯌꯧꯕ ꯃꯐꯝꯅꯤ꯫ ꯃꯁꯤꯒꯤ ꯃꯔꯛꯁꯤꯗ ꯊꯣꯛꯏꯕ ꯊꯧꯗꯣꯛꯁꯦ ꯆꯨꯝꯅ ꯑꯥꯔꯝ ꯃꯆꯥ ꯑꯃꯁꯨ ꯄꯣꯔꯛꯄ ꯅꯠꯇꯕ, ꯔꯣꯀꯦꯠ ꯂꯟꯆꯔ ꯑꯃ, ꯂꯝ ꯑꯃꯨꯛ ꯁꯥꯡꯕ ꯑꯆꯧꯕ ꯑꯥꯔꯝ ꯑꯦꯟ ꯑꯦꯃꯨꯅꯤꯁꯟ ꯔꯣꯀꯦꯠ ꯂꯟꯆꯔ ꯑꯃ, ꯃꯗꯨ ꯄꯣꯔꯛꯄ ꯃꯇꯝꯗ ꯏꯟꯇꯤꯂꯤꯖꯦꯟꯁ ꯀꯔꯝꯍꯥꯏꯅ ꯁ꯭ꯇꯦꯠ ꯒꯣꯔꯃꯦꯟꯗ ꯂꯩꯇ꯭ꯔꯤꯕꯅꯣ? ꯊꯧꯗꯣꯛ ꯊꯣꯛꯈꯤꯕ ꯊꯧꯗꯣꯛ ꯃꯌꯥꯝꯁꯤꯡꯗꯁꯨ 15 ꯃꯟꯊꯁ ꯏꯟꯇꯤꯂꯤꯖꯦꯟꯁ ꯐꯦꯜ ꯑꯣꯏ, ꯁꯔꯀꯥꯔꯗ ꯃꯗꯨꯒꯤ ꯏꯟꯄꯨꯠ ꯂꯩꯇꯦ ꯍꯥꯏꯕꯁꯨ ꯃꯃꯥꯡꯒꯤ ꯆꯤꯐ ꯃꯤꯅꯤꯁꯇꯔꯅ ꯍꯥꯏꯈꯤꯕ ꯂꯩ꯫ ꯂꯣꯏꯅꯅ ꯊꯧꯗꯣꯛ ꯑꯁꯤꯁꯨ ꯏꯟꯇꯤꯂꯤꯖꯦꯟꯁ ꯐꯦꯜ ꯑꯣꯏ ꯍꯥꯏꯕꯒꯤ ꯈꯨꯗꯝ ꯑꯃꯗꯤ ꯏꯆꯥꯎ ꯆꯥꯎꯅ ꯃꯁꯤ ꯎꯏ꯫ ꯂꯣꯏꯅꯅ ꯍꯦꯛ ꯊꯧꯗꯣꯛ ꯑꯗꯨ ꯃꯗꯨ ꯊꯣꯛꯈꯤꯕꯒ ꯁ꯭ꯇꯦꯠ ꯐꯣꯔꯁꯦꯁ ꯃꯌꯥꯝꯁꯤꯡꯁꯦ ꯃꯁꯤ ꯈꯨꯗꯛꯇ ꯃꯁꯤ ꯔꯁ ꯇꯧꯗꯦ꯫ ꯌꯥꯝꯅ ꯊꯦꯡꯅ ꯃꯁꯤ ꯔꯁ ꯇꯧꯔꯛꯄꯒꯤ ꯈꯨꯗꯝ ꯐꯪꯉꯤ꯫ ꯑꯗꯨꯅ ꯃꯁꯤꯒꯤ ꯁ꯭ꯇꯦꯠ ꯒꯣꯔꯃꯦꯟꯒꯤ ꯂꯥꯞꯁꯦꯁ ꯃꯌꯥꯝ ꯂꯩꯕ ꯃꯌꯥꯝꯁꯤꯡ ꯑꯁꯤ ꯃꯁꯤꯒꯤꯗꯃꯛꯇ ꯑꯩꯈꯣꯏꯅ ꯅꯨꯡꯉꯥꯏꯇꯦ꯫ ꯃꯁꯤ ꯄꯨꯝꯅꯃꯛ ꯑꯁꯤ ꯁ꯭ꯇꯦꯠ ꯒꯣꯔꯃꯦꯟ, ꯁꯦꯟꯇ꯭ꯔꯦꯜ ꯒꯣꯔꯃꯦꯟꯅ ꯃꯁꯤꯒꯤ ꯗꯥꯏꯇ, ꯔꯦꯁꯄꯣꯟꯁꯤꯕꯤꯂꯤꯇꯤꯁꯤ ꯂꯧꯒꯗꯕꯅꯤ꯫ ꯑꯊꯨꯕ ꯃꯇꯝꯗ ꯂꯥꯁꯠꯂꯤ ꯖꯁꯇꯤꯁ, ꯑꯉꯥꯡ ꯑꯅꯤ ꯑꯃꯁꯨꯡ ꯃꯥꯒꯤ ꯃꯃꯥ ꯁꯣꯛꯄ, ꯃꯁꯤꯒꯤ ꯖꯁꯇꯤꯁ ꯄꯤꯒꯗꯕꯅꯤ꯫ CRPFꯅ ꯀꯥꯞꯊꯣꯔꯛꯄꯗ ꯄꯥꯜꯂꯤꯕ, ꯁꯣꯛꯏꯕ, ꯁꯤꯔꯤꯕ ꯃꯌꯥꯝꯁꯤꯡ ꯑꯗꯨꯒꯤ ꯖꯨꯗꯤꯁꯤꯌꯦꯜ ꯏꯟꯀ꯭ꯋꯥꯔꯤ ꯇꯧꯒꯗꯕꯅꯤ꯫ ꯂꯣꯏꯅꯅ ꯊꯧꯗꯣꯛ ꯑꯁꯤ ꯊꯣꯛꯈ꯭ꯔꯕ ꯃꯇꯨꯡꯗ ꯚꯥꯔꯠꯀꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯚꯥꯔꯠꯀꯤ ꯍꯣꯝ ꯃꯤꯅꯤꯁꯇꯔ ꯑꯃꯤꯠ ꯁꯥꯍ ꯀꯔꯤꯒꯤꯗꯃꯛꯇ ꯉꯁꯤ ꯐꯥꯎꯕ ꯀꯣꯟꯗꯦꯝ ꯇꯧꯕꯒꯤ ꯊꯃꯣꯏꯒꯤ ꯅꯨꯡꯉꯥꯏꯇꯕ ꯋꯥꯍꯩ ꯑꯃꯐꯥꯎ ꯐꯣꯡꯗꯣꯛꯇ꯭ꯔꯤꯕꯁꯤ ꯀꯔꯤꯒꯤꯅꯣ ꯍꯥꯏꯕꯁꯤ ꯏꯟꯗꯤꯌꯥ ꯕ꯭ꯂꯣꯛꯅ ꯍꯪꯉꯤ꯫ ꯃꯅꯤꯄꯨꯔꯒꯤ ꯊꯧꯗꯣꯛ ꯈꯨꯗꯤꯡꯃꯛꯁꯦ ꯃꯁꯤ ꯍꯥꯟꯅꯗꯒꯤ ꯆꯍꯤ 2 ꯋꯥ ꯉꯥꯡꯗꯕ ꯚꯥꯔꯠꯀꯤ ꯄ꯭ꯔꯥꯏꯝ ꯃꯤꯅꯤꯁꯇꯔ ꯑꯃ ꯑꯣꯏꯅ ꯃꯤ ꯆꯥ ꯀꯌꯥ ꯁꯤꯕ, ꯃꯤ 60,000 ꯍꯦꯟꯅ ꯗꯤꯁꯄ꯭ꯂꯦꯁ ꯇꯧꯕ ꯃꯇꯝꯗ ꯚꯥꯔꯠꯀꯤ ꯄ꯭ꯔꯙꯥꯟ ꯃꯟꯇ꯭ꯔꯤꯅ ꯋꯥ ꯑꯃꯐꯥꯎ ꯉꯥꯡꯈꯤꯗꯕꯗꯣ, ꯃꯗꯨ ꯑꯗꯨꯝ ꯍꯧꯖꯤꯛ ꯐꯥꯎꯕ ꯆꯠꯊꯔꯤ꯫ ꯑꯃꯁꯨꯡ ꯏꯂꯦꯛꯁꯟ, ꯑꯇꯣꯞ ꯑꯇꯣꯞꯄ ꯁ꯭ꯇꯦꯠꯇ ꯂꯩꯕ ꯏꯂꯦꯛꯁꯟꯅ ꯍꯦꯟꯅ ꯃꯔꯨ ꯑꯣꯏ ꯍꯥꯏꯕꯒꯤ ꯋꯥꯐꯝ, ꯁ꯭ꯇꯦꯠꯁꯤꯗ ꯂꯩꯔꯤꯕ ꯁꯤꯚꯤꯂꯤꯌꯥꯟꯁꯤꯡ, ꯁꯤꯇꯤꯖꯦꯟ, ꯚꯥꯔꯠꯀꯤ ꯅꯥꯒꯔꯤꯛ, ꯃꯁꯤꯗꯩꯁꯤꯗ ꯁꯣꯛꯏꯕ ꯑꯁꯣꯛ ꯑꯄꯟ ꯑꯁꯤ ꯑꯅꯥ, ꯄ꯭ꯔꯤꯊꯤꯕꯤꯗ ꯊꯥ 4-5ꯗ ꯉꯥꯏꯔꯤꯕ ꯑꯉꯥꯡ ꯁꯤꯕ, ꯕꯣꯝꯅ ꯀꯥꯞꯄꯒ ꯁꯤꯕꯁꯤ ꯀꯔꯝꯕ ꯄ꯭ꯔꯤꯊꯤꯕꯤꯒꯤ ꯃꯐꯝ, ꯀꯔꯝꯕ ꯀꯟꯇ꯭ꯔꯤꯗ ꯂꯩꯒꯦ? ꯏꯟꯇꯦꯟꯁꯅꯦꯜꯂꯤ ꯌꯨꯝ ꯑꯃꯗ ꯗꯥꯏꯔꯦꯛ ꯀꯥꯞꯁꯤꯜꯂꯒ, ꯃꯁꯤ ꯂꯝ ꯑꯃꯒ ꯀꯟꯇ꯭ꯔꯤ ꯑꯃꯒ ꯀꯟꯇ꯭ꯔꯤ ꯑꯃꯒ ꯊꯣꯛꯅꯕ ꯋꯥꯔꯃꯛꯇꯤ ꯅꯠꯇꯦ꯫ ꯏꯟꯗꯤꯌꯥꯒꯤ ꯃꯅꯨꯡꯗ, ꯁ꯭ꯇꯦꯠ ꯑꯁꯤꯒꯤ ꯃꯅꯨꯡꯗ ꯑꯅꯛꯄ ꯄꯨꯂꯤꯁ ꯁ꯭ꯇꯦꯁꯟ ꯑꯃꯒꯤ ꯑꯦꯔꯤꯌꯥ ꯑꯃꯗ ꯊꯣꯛꯄ ꯖꯒꯥꯁꯤꯗꯩꯁꯤꯗ ꯃꯁꯤꯗꯤ, ꯁꯤꯒꯤ ꯂꯥꯞꯁꯦꯁ ꯃꯌꯥꯝꯁꯤꯡ ꯑꯁꯤ ꯀꯔꯤꯒꯤ ꯁꯔꯀꯥꯔ ꯑꯁꯤꯅ, both the central government and state government, ꯃꯁꯤꯒꯤ ꯀꯣꯟꯗꯦꯝꯅꯦꯁꯟ ꯑꯃꯁꯨꯡ ꯊꯃꯣꯏ ꯁꯣꯛꯄ ꯅꯨꯡꯉꯥꯏꯇꯕ ꯋꯥꯐꯝꯁꯤ ꯀꯔꯤꯒꯤ ꯐꯣꯡꯗꯣꯛꯇ꯭ꯔꯤꯕꯅꯣ ꯍꯥꯏꯕꯁꯤ ꯏꯟꯗꯤꯌꯥ ꯕ꯭ꯂꯣꯛꯅ ꯍꯪꯉꯤ, ꯃꯅꯤꯄꯨꯔꯒꯤ ꯄ꯭ꯔꯖꯥ ꯃꯌꯥꯝꯅ ꯍꯪꯉꯤ꯫ ꯃꯔꯝ ꯑꯗꯨꯅ ꯃꯁꯤ ꯃꯅꯤꯄꯨꯔꯒꯤ ꯄ꯭ꯔꯖꯥꯁꯦ ꯃꯁꯤ ꯚꯥꯔꯠꯀꯤ ꯄ꯭ꯔꯖꯥ ꯅꯠꯇꯕꯗꯧꯅ ꯁꯦꯟꯇ꯭ꯔꯦꯜ ꯒꯣꯔꯃꯦꯟꯅ ꯃꯇꯝ ꯄꯨꯝꯅꯃꯛꯇ ꯂꯧꯕꯁꯦ, ꯃꯁꯤꯒꯤꯗꯃꯛꯇꯁꯨ ꯏꯟꯗꯤꯌꯥ ꯕ꯭ꯂꯣꯛꯅ ꯅꯨꯡꯉꯥꯏꯇꯕ ꯐꯣꯡꯗꯣꯛꯆꯔꯤ꯫